ꯏꯆꯤꯟ ꯏꯅꯥꯎ ꯃꯌꯥꯝ ꯈꯨꯔꯨꯝꯖꯔꯤ꯫ ꯉꯁꯤꯁꯦ ꯑꯩꯁꯨ ꯑꯩ ꯂꯧꯕꯨꯛꯇ ꯂꯩꯌꯦ꯫ ꯉꯁꯤꯁꯨ ꯉꯥ ꯐꯥꯅꯤꯕꯀꯣ꯫ ꯉꯁꯤꯅ ꯏꯟꯖꯤꯟ ꯄꯥꯜꯂꯦꯕ꯫ ꯑꯗ ꯉꯝꯕꯗꯤ ꯉꯝꯃꯣꯏꯕ ꯉꯁꯤꯁꯨ꯫ ꯉꯁꯤ ꯇꯔꯦꯠ ꯑꯃꯒ ꯐꯥꯗꯣꯛꯀꯅꯦꯕ꯫ ꯂꯂꯣꯟꯕꯤꯁꯦ ꯅꯍꯥꯟꯋꯥꯏꯗꯤ ꯃꯃꯥꯡ ꯆꯍꯤꯗꯗꯤ ꯐꯥꯕꯗ ꯅꯨꯡꯇꯤꯒꯤ ꯂꯥꯛꯑꯦꯕꯀꯣ꯫ ꯅꯨꯡꯇꯤꯒꯤ ꯂꯣꯏꯁꯟꯗ꯭ꯔꯤꯐꯥꯎ ꯐꯥꯏꯌꯦꯕ꯫ ꯍꯟꯗꯛꯇꯤ ꯉꯥ ꯐꯥꯕꯗꯣ ꯁꯪꯗꯦꯅ ꯃꯌꯥꯝ ꯑꯣꯔꯗꯔ ꯂꯩꯕꯒꯤ ꯂꯥꯛꯑꯣ ꯌꯥꯗ꯭ꯔꯤꯅꯦꯕ ꯅꯍꯥꯟꯈꯩ ꯃꯇꯝ ꯂꯦꯞꯄꯨꯔꯤꯗꯣ꯫ ꯑꯗꯣ ꯉꯁꯤꯗꯤ ꯏꯟꯖꯤꯟꯁꯨ ꯄꯥꯜꯂꯦ꯫ ꯑꯗꯣ ꯉꯥꯗꯣ ꯐꯥꯗꯤ ꯉꯁꯤ ꯈꯔ ꯐꯥꯔꯅꯤ, ꯑꯗꯨꯒ ꯂꯣꯏꯁꯟꯕꯗꯤ ꯉꯝꯃꯣꯏ꯫ ꯑꯃꯨꯛ ꯅꯣꯡ ꯅꯤꯅꯤ ꯂꯩꯔꯒ ꯃꯣꯏꯒꯤ ꯁꯪꯉꯒ ꯑꯃꯨꯛ ꯐꯥꯒꯅꯤ꯫ ꯏꯆꯤꯟ ꯏꯅꯥꯎ ꯃꯌꯥꯝ ꯍꯣꯔꯦꯟ ꯎꯠꯆꯔꯛꯀꯦ꯫ ꯆꯦꯈꯥꯎꯗ ꯒ꯭ꯌꯥꯁ ꯄꯨꯕꯅꯕꯨ ꯂꯥꯛꯑꯒ ꯆꯦꯈꯥꯎꯗ ꯄꯨꯕ ꯉꯥꯅ ꯃꯥꯗꯤ ꯍꯥꯏꯖꯤꯟꯕꯅꯤ ꯌꯦꯡꯉꯣ꯫ ꯀꯅꯥꯏꯅꯣ? ꯀꯅꯥꯏꯅꯣ ꯍꯥꯏꯁꯦ? ꯑꯟꯇꯤꯒꯤ ꯉꯔꯥꯡ ꯉꯥ ꯈꯣꯠꯂꯦꯌꯦ꯫ ꯁꯦꯟ ꯄꯥꯏꯕꯅ ꯍꯥꯏꯕꯁꯦ ꯈꯟꯅ ꯍꯧꯔꯁꯨ ꯃꯇꯨꯡꯗ ꯁꯦꯜ ꯍꯥꯏꯔꯨꯕꯗ ꯄꯤꯔꯛꯑꯣꯏꯗꯣꯏꯕ꯫ ꯑꯗꯨꯝ ꯇꯥ ꯇꯥꯕ꯫ ꯅꯣꯡ ꯐꯥꯗꯣꯛ ꯃꯥ ꯒꯥꯔꯤ ꯊꯧꯔꯀꯥꯟꯗ ꯉꯥꯇꯣꯟꯒ ꯔꯧꯃꯦꯒ ꯃꯤꯗꯤ ꯃꯌꯥꯝ ꯂꯩꯌꯦ, ꯏꯁꯤꯡ ꯄꯥꯁꯜꯂꯦꯅ ꯑꯗꯨꯒꯤ ꯁꯦꯝꯕꯒꯤ ꯃꯥ ꯆꯠꯇꯔꯦ, ꯁꯅꯥꯊꯣꯏ ꯊꯥꯈꯤꯅꯤ ꯒꯥꯔꯤꯅ ꯍꯥꯏꯕꯅꯦꯕ꯫ ꯆꯨꯝꯕ꯭ꯔꯥ ꯗꯥꯏꯅꯥ? ꯆꯨꯝꯕ꯭ꯔꯕ ꯑꯩ ꯍꯥꯏꯁꯦ? ꯆꯨꯝꯃꯤ ꯀꯩꯅꯣ꯫ ꯆꯨꯝꯃꯤ ꯀꯩꯅꯣ꯫ ꯌꯥꯝ ꯇꯞꯅ ꯍꯥꯏꯔꯦꯗꯤ ꯌꯥꯝ ꯅꯨꯡꯉꯥꯏꯇꯕꯩ ꯇꯥꯏꯞꯇ꯫ ꯆꯨꯝꯃꯤ ꯀꯩꯅꯣ꯫ ꯅꯪꯅ ꯑꯇꯩ ꯅꯪꯅ ꯉꯁꯤ ꯏꯟ ꯈꯣꯟꯕꯒꯁꯦ ꯇꯉꯥꯏ ꯐꯗꯅ ꯃꯥ ꯃꯨꯔꯇꯤ ꯌꯣꯟꯕ ꯆꯪꯉꯤ꯫ ꯅꯪꯅ ꯑꯃꯗꯨ ꯂꯥꯛꯀꯅꯤ ꯍꯥꯏꯕꯗꯣ ꯃꯥ ꯀꯌꯥ ꯅꯨꯡꯉꯥꯏꯇꯦ꯫ ꯊꯋꯥꯏ ꯅꯨꯡꯉꯥꯏꯇꯦꯅꯦ꯫ ꯊꯋꯥꯏ ꯅꯨꯡꯉꯥꯏꯇꯦ꯫ ꯏꯁꯤꯡꯒꯤꯔꯣ? ꯏꯁꯤꯡ ꯂꯥꯛꯑꯣꯏ ꯀꯥꯏ ꯍꯥꯏꯔꯗꯤꯀꯣ꯫ ꯍꯥꯏꯔꯗꯤ꯫ ꯑꯦ, ꯊꯠꯈ꯭ꯔꯒꯦ꯫ ꯅꯣꯡ ꯍꯥꯡꯈ꯭ꯔꯗꯤ ꯂꯥꯛꯑꯣꯏꯗ꯫ ꯍꯥꯏꯔꯗꯤ ꯃꯥ ꯍꯔꯥꯎꯒꯗꯧꯕ꯫ ꯅꯣꯡꯒꯤ ꯅꯠꯇꯦ ꯇꯥꯇꯣ, ꯍꯟꯗꯛ ꯂꯥꯛꯏꯕ ꯏꯁꯤꯡꯁꯦ ꯅꯣꯡꯒꯤ ꯏꯁꯤꯡ ꯅꯠꯇꯦꯕ, ꯂꯣꯛꯇꯥꯛꯀꯤ꯫ ꯂꯣꯛꯇꯥꯛꯀꯤ ꯏꯁꯤꯡꯗꯣ꯫ ꯅꯣꯡ ꯇꯥꯔꯛꯄꯅꯤꯅꯦ꯫ ꯍꯥ? ꯅꯣꯡꯅꯦꯕ꯫ ꯀꯃꯥꯏꯅ ꯇꯧꯒꯦꯗ ꯃꯅꯤꯡ ꯑꯣꯏꯅꯥꯝꯗꯒꯤ ꯆꯦꯟꯊꯔꯛꯄꯁꯦ, ꯇꯕꯨꯜ ꯂꯣꯝꯗꯒꯤ ꯐꯖꯅ ꯂꯥꯛꯑꯦ ꯑꯗꯨꯗꯤ꯫ ꯄꯣꯠꯁꯦ ꯄꯥꯏ ꯌꯥꯏ꯫ ꯂꯥꯡꯅꯤ꯫ ꯑꯁ, ꯑꯩ ꯂꯣꯏ ꯂꯩꯔꯦꯍꯦ꯫ ꯉꯥ꯫ ꯂꯥꯡꯗ ꯉꯥ ꯑꯅꯤ ꯊꯤꯔꯤꯁꯤꯗꯤ꯫ ꯑꯩꯈꯣꯏ ꯃꯇꯥꯏꯒꯤ ꯁ꯭ꯋꯥꯏ ꯂꯣꯏ ꯂꯩꯔꯦꯅꯦ꯫ ꯁꯤ ꯃꯇꯥꯏꯁꯦ꯫ ꯇꯥ, ꯅꯪꯒꯤꯗꯣ ꯈꯤꯇꯪ꯫ ꯍꯥꯄꯨ ꯆꯠꯀꯅꯤ ꯌꯥꯔꯦ꯫ ꯍꯥꯄꯨꯁꯦ ꯑꯗꯨꯝ ꯌꯥꯎꯋꯦ ꯅꯣꯏ ꯂꯥꯛꯄꯗ꯫ ꯆꯦꯟꯕꯗ ꯆꯠꯄꯅꯦꯕ꯫ ꯁꯤꯗꯩ ꯀꯣꯠꯂꯛꯑꯣ ꯁꯤꯗꯤ꯫ ꯀꯣꯠꯍꯧꯔꯣ ꯑꯗꯥꯏꯗꯩ꯫ ꯈꯔ ꯈꯔ ꯀꯣꯠꯂ ꯀꯣꯠꯂꯒ ꯏꯟꯊꯣꯔꯛꯑꯣ꯫ ꯁꯤ ꯄꯥꯏꯔꯣ꯫ ꯑꯩ ꯉꯥꯁꯤꯅ ꯏꯜꯂ ꯆꯠꯂꯤ꯫ ꯃꯣꯏꯁꯨ ꯂꯩꯍꯥ ꯄꯥꯝꯕ ꯉꯥꯅꯤꯅ꯫ ꯊꯝꯃꯦ, ꯊꯝꯃꯦ꯫ ꯀꯌꯥꯝ ꯈꯟꯗꯣꯏꯅꯣ? ꯅꯣꯏ ꯎꯀꯥꯕꯤ ꯑꯆꯧꯕ ꯍꯥꯏꯔꯣ? ꯑꯁ, ꯏꯕꯥꯏ, ꯂꯧꯅꯦ ꯃꯤꯅ ꯂꯩꯅꯕ ꯂꯥꯛꯅꯒꯗꯧꯕ ꯃꯐꯝꯗꯗꯤ ꯂꯩꯔ ꯂꯩꯇꯦ ꯅꯪꯅ ꯇꯧꯏꯕ꯫ ꯀꯩꯗꯧꯋꯦꯕ? ꯃꯤꯅ ꯂꯩꯔꯒ ꯃꯌꯥꯝ, ꯑꯩ ꯌꯨꯝꯗ ꯌꯧꯔꯦ꯫ ꯉꯥ ꯑꯣꯟꯕꯗꯣ ꯍꯥꯞꯀꯦ ꯇꯧꯕꯅꯤ꯫ ꯑꯗꯣ ꯉꯥ ꯑꯣꯟꯕꯗꯣ, ꯉꯥ ꯑꯣꯟꯊꯣꯛ ꯑꯣꯟꯁꯤꯟ ꯇꯧꯕꯗꯨꯗ ꯚꯤꯗꯤꯑꯣ ꯅꯝꯕ ꯐꯔꯛ ꯇꯥꯔꯦ꯫ ꯁꯤꯕꯨꯛꯇ ꯑꯩꯅ ꯈꯨꯠ ꯅꯥꯀꯟ ꯏꯟ ꯄꯥꯏꯔꯁꯨ ꯈꯨꯠ ꯅꯥꯀꯜ ꯑꯃꯅꯅꯤ ꯅꯝꯍꯧꯔꯤꯁꯦ꯫ ꯑꯗꯣ ꯐꯪꯗꯦꯕ ꯅꯝꯕꯩ ꯇꯟꯖꯥ ꯍꯦꯛꯇ ꯐꯖꯅ ꯅꯝꯒꯦ ꯇꯧꯕꯗꯣ꯫ ꯑꯗꯣ ꯃꯊꯪꯗ ꯑꯃꯨꯛ ꯑꯩ ꯃꯊꯪꯒꯤ ꯀꯪꯕꯒꯤ, ꯎꯀꯥꯕꯤ ꯐꯥꯕ ꯁꯤꯠꯇꯣꯛꯑꯒ ꯀꯪꯕꯒꯤ ꯃꯇꯥꯡꯗꯣ ꯑꯗꯨꯁꯨ ꯑꯃꯨꯛ ꯊꯥꯒꯠꯂꯛꯀꯦ꯫ ꯃꯌꯥꯝ ꯂꯩꯕꯅꯦꯕ꯫ ꯑꯗꯨꯒꯤꯗꯨꯁꯨ ꯊꯥꯒꯠꯂꯛꯀꯦꯀꯣ ꯃꯌꯥꯝ꯫ ꯉꯁꯤꯒꯤꯗꯤ ꯃꯇꯥꯡꯁꯦ ꯂꯣꯏꯁꯤꯟꯖꯔꯒꯦ ꯏꯆꯤꯟ ꯏꯅꯥꯎ ꯃꯌꯥꯝ꯫ ꯈꯨꯔꯨꯝꯖꯔꯤ ꯑꯃꯨꯛ ꯍꯟꯅ꯫